ꯃꯅꯤꯄꯨꯔ ꯄꯨꯝꯕꯗ ꯇꯣꯇꯦꯜ ꯁꯠꯗꯥꯎꯟ ꯂꯥꯎꯊꯣꯛꯈ꯭ꯔꯦ꯫ ꯈꯨꯜ ꯉꯥꯛꯄ ꯇꯔꯨꯛꯄꯨ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯗꯨꯅ ꯍꯌꯦꯡ ꯇꯥꯡ 28 ꯊꯥ 12 ꯁꯣꯛ 2024ꯒꯤ ꯅꯨꯃꯤꯗꯥꯡ ꯄꯨꯡ 6ꯇꯒꯤ ꯇꯥꯡ 19 ꯊꯥ 12 ꯁꯣꯛ 2024ꯒꯤ ꯅꯨꯃꯤꯗꯥꯡ ꯄꯨꯡ 6 ꯐꯥꯎꯕ ꯃꯅꯤꯄꯨꯔ ꯄꯨꯝꯕꯗ ꯇꯣꯇꯦꯜ ꯁꯠꯗꯥꯎꯟ ꯇꯧꯔꯒꯅꯤ ꯍꯥꯏꯅ JACꯒꯤ ꯃꯥꯏꯀꯩꯗꯒꯤ ꯃꯤꯌꯥꯝꯗ ꯈꯪꯍꯜꯂꯛꯂꯤ꯫ ꯍꯧꯈꯤꯕ ꯗꯤꯁꯦꯝꯕꯔꯒꯤ ꯇꯥꯡ 14 ꯁꯂꯨꯡꯐꯝꯗ ꯁ꯭ꯇꯦꯠ ꯐꯣꯔꯁꯀꯤ ꯈꯨꯠꯇ ꯂꯩꯈꯤꯗ꯭ꯔꯕ ꯂꯥꯏꯁ꯭ꯔꯝ ꯄ꯭ꯔꯦꯃꯟ ꯑꯦꯂꯥꯏꯁ ꯄ꯭ꯔꯦꯝ ꯆꯍꯤ 13 ꯊꯧꯕꯥꯜ ꯈꯨꯅꯧꯗꯒꯤ ꯑꯁꯨꯝꯂꯕ ꯀꯩꯁꯨ ꯈꯪꯖꯗ꯭ꯔꯕ ꯈꯨꯟ ꯉꯥꯛꯄ ꯏꯅꯥꯎꯁꯤ ꯃꯥꯒꯤ ꯍꯧꯖꯤꯛ ꯃꯥꯒꯤ ꯑꯁꯤꯕ ꯍꯛꯆꯥꯡ ꯂꯧꯗ꯭ꯔꯤ꯫ ꯑꯗꯨꯒ ꯂꯣꯏꯅꯅ ꯑꯩꯈꯣꯏꯒꯤ ꯈꯨꯟ ꯉꯥꯛꯄ ꯇꯔꯨꯛꯁꯤ ꯑꯩꯈꯣꯏꯒꯤ ꯃꯔꯥꯜ ꯂꯩꯖꯗ꯭ꯔꯕ ꯑꯗꯨꯒꯨꯝꯂꯕ ꯈꯨꯟ ꯉꯥꯛꯄ ꯇꯔꯨꯛꯅꯤ꯫ ꯑꯗꯨꯅ ꯃꯔꯥꯜ ꯂꯩꯖꯗ꯭ꯔꯕ ꯈꯨꯟ ꯉꯥꯛꯄ ꯇꯔꯨꯛ ꯑꯁꯤ ꯀꯟꯗꯤꯁꯟ ꯑꯃꯠꯇ ꯌꯥꯎꯗꯅ JACꯅ ꯊꯥꯗꯣꯛꯄꯤꯌꯨ ꯍꯥꯏꯗꯨꯅ ꯆꯪꯁꯤꯟꯖꯔꯛꯂꯤꯕ ꯑꯁꯤꯒꯨꯝꯂꯕ ꯈꯣꯡꯖꯪꯁꯤꯡ ꯑꯁꯤꯗꯩꯁꯤꯗ ꯁꯔꯀꯥꯔꯅ ꯆꯞ ꯆꯥꯕ ꯔꯦꯁꯄꯣꯟꯁ ꯄꯤꯕꯤꯗꯕꯅ ꯃꯔꯝ ꯑꯣꯏꯔꯒ ꯂꯥꯛꯂꯤꯕ ꯗꯤꯁꯦꯝꯕꯔꯒꯤ ꯇꯥꯡ 28ꯒꯤ ꯅꯨꯃꯤꯗꯥꯡ ꯋꯥꯏꯔꯝ ꯄꯨꯡ 6ꯇꯒꯤꯅ ꯅꯣꯡꯉꯥꯜꯂꯛꯄ ꯗꯤꯁꯦꯝꯕꯔꯒꯤ ꯇꯥꯡ 29ꯒꯤ ꯅꯨꯃꯤꯗꯥꯡ ꯋꯥꯏꯔꯝ ꯄꯨꯡ 6 ꯐꯥꯎꯕ ꯑꯄꯨꯟꯕ ꯃꯅꯤꯄꯨꯔꯒꯤ ꯑꯣꯏꯅ ꯁꯠꯗꯥꯎꯟ JACꯅ ꯇꯧꯖꯔꯦ꯫ ꯑꯁꯤꯒꯨꯝꯕ ꯁꯠꯗꯥꯎꯟ ꯑꯁꯤꯗ ꯏꯁꯦꯟꯁꯤꯌꯦꯜ ꯑꯥꯏꯇꯦꯝꯁꯤꯡ ꯃꯩ ꯏꯁꯤꯡ ꯅꯨꯡꯁꯤꯠ ꯗꯦꯕ ꯀꯔꯃ ꯂꯨꯍꯣꯡ ꯀꯩꯍꯣꯡꯕꯁꯤꯡ ꯑꯩꯈꯣꯏ ꯄꯨꯟꯁꯤꯟꯖꯔꯣꯏ꯫ ꯂꯣꯏꯅꯅ ꯑꯁꯤꯒꯨꯝꯂꯕ ꯃꯅꯤꯄꯨꯔ ꯄꯨꯝꯕꯒꯤ ꯀꯧꯖꯔꯤꯕ ꯁꯠꯗꯥꯎꯟ ꯑꯁꯤꯗ ꯂꯩꯕꯤꯔꯤꯕ CSOꯁꯤꯡ ꯀ꯭ꯂꯕ ꯑꯣꯔꯒꯅꯥꯏꯖꯦꯁꯟ ꯃꯩꯔꯥ ꯄꯥꯏꯕꯤ ꯏꯃꯥ ꯏꯕꯦꯜꯁꯤꯡ ꯚꯥꯏ ꯄꯨꯝꯅꯃꯛꯅ ꯁꯠꯗꯥꯎꯟ ꯑꯁꯤꯕꯨ ꯃꯄꯨꯡ ꯐꯥꯅ ꯁꯧꯒꯠꯄꯤꯌꯨ ꯍꯥꯏꯗꯨꯅ JAC ꯃꯥꯏꯀꯩꯗꯒꯤ ꯃꯦꯗꯤꯌꯥꯒꯤ ꯊꯣꯡꯗ ꯈꯪꯍꯟꯖꯔꯤ꯫